ꯃꯥꯝꯆꯧ꯫ ꯃꯥꯝꯆꯧ ꯑꯩꯈꯣꯏꯅ ꯍꯥꯏꯕꯗꯤ ꯅꯍꯥ ꯑꯣꯏꯔꯤꯀꯥꯟꯗ ꯑꯩꯈꯣꯏ ꯈꯨꯟꯗ ꯊꯥꯕꯜ ꯆꯣꯡꯍꯜꯂꯛꯄꯁꯦ ꯑꯗꯨꯝ ꯇꯧꯕꯤꯔꯝꯕ꯭ꯔꯥ? ꯇꯧꯔꯝꯃꯦ꯫ ꯇꯧꯔꯝꯃꯦꯀꯣ? ꯀꯥꯏ ꯀꯥꯏꯗ ꯆꯣꯡꯍꯜꯂꯦ ꯊꯥꯕꯜ? ꯊꯥꯕꯜꯁꯦ ꯑꯩꯈꯣꯏ ꯁꯨꯃꯥꯡꯗꯣ ꯌꯥꯝ ꯆꯥꯎꯔꯝꯃꯦ꯫ ꯑꯗꯨ ꯃꯥꯝꯆꯧ ꯑꯗꯨꯝ ꯈꯪꯕ꯭ꯔꯥ? ꯃꯩꯇꯩꯈꯩꯁꯦ ꯀꯃꯥꯏꯅ ꯇꯥꯔꯛꯄꯅꯣ ꯀꯥꯏꯅ ꯑꯗꯨꯝ ꯈꯪꯈꯤꯕ꯭ꯔꯥ? ꯑꯗꯨꯝ ꯄꯤꯛꯏꯉꯩꯗ ꯑꯗꯨꯝ ꯇꯥ ꯂꯩꯔꯝꯃꯦ ꯃꯩꯇꯩ ꯑꯩꯈꯣꯏ ꯈꯨꯟ꯫ ꯑꯗꯨꯝ ꯑꯩꯈꯣꯏ ꯄꯣꯛꯄꯗꯩ ꯑꯗꯨꯝ ꯃꯤꯇꯩ ꯈꯨꯟ ꯑꯗꯨꯝ ꯇꯥ ꯂꯩꯔꯝꯃꯦ꯫ ꯍꯥꯏ ꯃꯌꯥꯝ, ꯑꯩꯅ ꯈꯜꯂꯛꯄꯗꯤ ꯌꯥꯝ ꯀꯨꯏꯔꯕꯅꯤꯀꯣ, ꯑꯩꯈꯣꯏꯒꯤ ꯌꯨꯝꯊꯪꯅꯕ ꯑꯩꯈꯣꯏꯒꯤ ꯃꯥꯝꯆꯧꯁꯦ, ꯃꯥꯝꯆꯧꯒꯤ ꯑꯦꯖꯇ ꯍꯧꯖꯤꯛ ꯑꯅꯝꯕꯁꯦ ꯂꯩꯁꯤꯜꯂꯛꯇ꯭ꯔꯕꯅꯦꯕ ꯑꯩꯈꯣꯏ ꯈꯨꯟꯁꯤꯒꯀꯣ꯫ ꯑꯗꯨꯒ ꯃꯥꯝꯆꯧꯗꯤ ꯆꯠꯄꯕꯨꯗꯤ ꯈꯔ ꯋꯥꯔꯦ, ꯑꯗꯨꯕꯨ ꯃꯥꯏ ꯃꯁꯥꯗꯤ ꯌꯥꯝ ꯁꯦꯡꯉꯤ ꯍꯥꯏꯕ ꯇꯥꯔꯦ꯫ ꯑꯗꯣ ꯃꯥꯝꯆꯧꯁꯦ ꯑꯩꯈꯣꯏ ꯌꯨꯝ ꯁꯤ ꯂꯩꯔꯦ, ꯁꯤ ꯊꯪꯅꯩꯕꯀꯣ꯫ ꯃꯥꯝꯆꯧꯁꯦ ꯑꯩꯈꯣꯏꯒꯤ ꯈꯨꯟꯒꯤ ꯍꯤꯁꯇ꯭ꯔꯤꯁꯦ ꯌꯥꯝ ꯈꯪꯉꯦꯕ꯫ ꯑꯗꯨꯅ ꯑꯩꯁꯦ ꯅꯣꯡꯃ ꯑꯩꯒꯤ ꯁꯕꯁꯀ꯭ꯔꯥꯏꯕꯔꯁꯤꯡꯗ ꯅꯣꯡꯃꯗꯤ ꯃꯥꯝꯆꯧꯒꯤ ꯋꯥꯔꯤꯁꯦ ꯂꯣꯏ ꯁꯤꯌꯥꯔ ꯇꯧꯒꯦ꯫ ꯑꯗꯨꯅ ꯃꯥꯝꯆꯧꯗ ꯑꯩ ꯋꯥꯔꯤ ꯈꯔꯇꯪ ꯍꯪꯉꯒ ꯃꯌꯥꯝꯁꯨ ꯑꯦꯛꯁꯄꯤꯔꯤꯌꯦꯟꯁ ꯑꯃ ꯑꯣꯏꯕꯅꯤ ꯍꯥꯏꯇꯥꯔꯦ꯫ ꯑꯩꯈꯣꯏꯅ ꯈꯨꯟꯗ ꯁꯨꯃꯥꯏꯅ ꯂꯩꯔꯛꯄꯁꯦ, ꯑꯩꯈꯣꯏ ꯕꯣꯔꯀꯨꯂꯥ ꯃꯅꯤꯄꯨꯔꯤ ꯒꯥꯎꯟꯒꯤ ꯍꯤꯁꯇ꯭ꯔꯤ ꯈꯔ ꯈꯪꯅꯤꯡꯕ ꯌꯥꯝ ꯌꯥꯎꯔꯝꯒꯅꯤꯕ꯫ बहुत दिन हो चुका है, मैंने सोचा कि अंकल से बातचीत करेंगे और आप लोग को भी शेयर करेंगे। तो आज मौका मिला है और मामचो को बहुत हिंदी भी अच्छे से आता है, तो सब शेयर करेंगे गांव के हिस्ट्री के बारे में कि हम लोग का ये गांव, हम लोग तो जब छोटे थे और मामचो जब छोटे थे कैसा कैसा था। ꯑꯗꯨꯅ ꯃꯌꯥꯝ ꯇꯥꯃꯤꯟꯅꯁꯤꯀꯣ ꯃꯌꯥꯝ꯫ ꯃꯥꯝꯆꯧ, ꯃꯥꯝꯆꯧꯅꯅꯦ, ꯃꯥꯝꯆꯧꯅ ꯄꯤꯛꯏꯉꯩꯗꯀꯣ, ꯍꯥ? ꯃꯥꯝꯆꯧꯅ ꯄꯣꯛꯄꯗ ꯄꯤꯛꯏꯉꯩꯗꯩꯅꯦ, ꯑꯩꯈꯣꯏꯒꯤ ꯈꯨꯟꯁꯦ, ꯃꯩꯇꯩ ꯈꯨꯟꯁꯦ, ꯑꯗꯨꯝ ꯀꯃꯥꯏ ꯇꯥꯔꯦ? ꯑꯗꯨꯝ ꯄꯤꯁꯤꯛ ꯄꯤꯛꯏꯉꯩꯗꯒꯤ ꯑꯩꯈꯣꯏꯅ ꯂꯥꯛꯄꯗ, ꯑꯩꯈꯣꯏ ꯁ꯭ꯋꯥꯏꯁꯦ ꯂꯣꯏꯅ ꯅꯥꯄꯤ ꯖꯪꯒꯜ ꯑꯣꯏꯅ ꯂꯩꯔꯝꯃꯦ꯫ ꯖꯪꯒꯜ ꯑꯣꯏꯅ ꯂꯩꯔꯝꯃꯦꯕꯀꯣ? ꯑꯣ꯫ ꯑꯗꯨꯗꯒꯤ ꯑꯩꯈꯣꯏ ꯑꯗꯨꯝ ꯏꯃꯥ ꯏꯄꯥꯁꯤꯒ ꯑꯗꯨꯝ ꯀꯩꯅꯣ ꯇꯧꯅ, ꯂꯂꯣꯟ ꯏꯇꯤꯛ ꯇꯧꯗꯅ, ꯑꯣ꯫ ꯖꯍꯥ ꯇꯍꯥ ꯇꯧꯗꯅ ꯑꯗꯨꯝ ꯆꯠꯂꯦ꯫ ꯑꯠꯆꯥ, ꯑꯠꯆꯥ꯫ ꯃꯩꯇꯩ ꯌꯨꯝ ꯀꯌꯥꯃꯨꯛ ꯇꯥꯔꯝꯃꯤ ꯑꯗꯨ ꯃꯇꯝꯗꯨꯒ ꯑꯩꯈꯣꯏ ꯈꯨꯟꯁꯤꯒ? ꯑꯗꯨꯒ ꯑꯩꯈꯣꯏ ꯃꯩꯇꯩ ꯌꯨꯝꯁꯦ 70, 80 ꯑꯗꯨꯝ ꯇꯥꯜꯂꯦ꯫ 70, 80꯫ ꯑꯠꯆꯥ꯫ ꯑꯗꯒꯤ ꯃꯥꯝꯆꯧꯁꯦ 19 ꯀꯌꯥꯗ ꯄꯣꯛꯄꯤꯕꯅꯣ? 1942ꯗ 18 ꯑꯥꯒꯁꯇ ꯄꯣꯛꯄꯅꯦ꯫ ꯑꯣ, 1942ꯗ? 18 ꯑꯥꯒꯁꯇ? ꯑꯣ, ꯑꯗꯨꯗꯤ ꯑꯩꯈꯣꯏ ꯏꯟꯗꯤꯌꯥ ꯁ꯭ꯋꯥꯙꯤꯟ ꯑꯣꯏꯕ ꯀꯥꯟꯗꯅꯤꯅꯦ꯫ ꯑꯣ, ꯁ꯭ꯋꯥꯙꯤꯟ ꯑꯣꯏꯗ꯭ꯔꯤ꯫ ꯑꯣꯏꯗ꯭ꯔꯤꯕ? ꯑꯣ, ꯁꯣꯔꯤ, ꯁꯣꯔꯤ, ꯑꯣꯏꯗ꯭ꯔꯤꯀꯣ꯫ 1947ꯗ ꯑꯩꯈꯣꯏꯒꯤ ꯚꯥꯔꯠ ꯁ꯭ꯋꯥꯙꯤꯟ ꯑꯣꯏꯕꯅꯤ꯫ ꯑꯣ, 1947ꯗ ꯑꯣꯏꯅꯤꯅꯦ꯫ ꯑꯗꯨꯗꯤ ꯃꯥꯝꯆꯧꯗꯤ 1942ꯗ ꯄꯣꯛꯑꯦ꯫ ꯑꯗꯨꯗꯤ 1947ꯗ ꯑꯩꯈꯣꯏꯒꯤ ꯚꯥꯔꯠ ꯁ꯭ꯋꯥꯙꯤꯟ ꯑꯣꯏꯕꯅꯦꯕ ꯏꯟꯗꯤꯌꯥꯁꯦꯀꯣ꯫ ꯑꯗꯨꯗꯤ ꯃꯥꯝꯆꯧꯗꯤ ꯐꯖꯅ ꯐꯪꯉꯝꯒꯅꯤ꯫ ꯕ꯭ꯔꯤꯇꯤꯁꯀ ꯎꯍꯧꯕ꯭ꯔꯥ? ꯍꯥ? ꯕ꯭ꯔꯤꯇꯤꯁꯀ ꯎꯍꯧꯕ꯭ꯔꯣ? ꯎꯍꯧꯋꯤ, ꯎꯍꯧꯋꯤ꯫ ꯎꯍꯧꯋꯤ꯫ ꯑꯗꯩꯗꯤ ꯀꯩ ꯀꯩꯅꯣ ꯋꯥꯔꯤ ꯑꯗꯨꯝ ꯁꯤꯌꯥꯔ ꯇꯧꯅ ꯃꯥꯝꯆꯧꯒꯤ? ꯑꯩꯈꯣꯏꯒꯤ ꯍꯥꯟꯅꯒꯤ ꯋꯥꯔꯤ ꯑꯗꯨꯝ ꯂꯤꯔꯛꯑꯣꯅꯦ꯫ ꯍꯥꯟꯅ ꯄꯤꯛꯏꯉꯩꯗꯒꯤ ꯑꯩꯈꯣꯏ ꯈꯔꯅꯤ ꯂꯩꯔꯝꯃꯤ꯫ ꯑꯩꯈꯣꯏ ꯄꯥꯕꯗꯨ ꯕꯒꯥꯟꯗ ꯊꯕꯛ ꯁꯨꯏ꯫ ꯕꯒꯥꯟꯗ? ꯕꯒꯥꯟꯗ, ꯁꯣꯟꯊꯣꯛ ꯕꯒꯥꯟꯗ꯫ ꯑꯗꯨꯒ ꯑꯩꯈꯣꯏ ꯑꯗꯨꯝ ꯂꯥꯏꯔꯤꯛ ꯂꯥꯏꯁꯨ ꯇꯝꯗꯅ ꯑꯩꯈꯣꯏ ꯑꯥꯗ ꯑꯗꯨꯝ ꯈꯔꯅꯤ ꯂꯩꯔꯝꯃꯤ꯫ ꯑꯣ꯫ ꯃꯥꯝꯆꯧ ꯄꯥꯈꯪ ꯑꯣꯏꯔꯤꯉꯩꯗ ꯀꯩ ꯀꯩ ꯊꯕꯛ ꯇꯧꯕꯤꯔꯦ? ꯑꯩ ꯄꯍꯂꯥꯅ ꯑꯗꯨꯝ 1958ꯇ ꯑꯩ ꯁ꯭ꯀꯨꯜ ꯇꯣꯛꯑꯦ꯫ ꯁ꯭ꯀꯨꯜ ꯇꯣꯛꯑꯦ? ꯁ꯭ꯀꯨꯜ ꯇꯣꯛꯑꯦ, ꯀ꯭ꯂꯥꯁ 5ꯇꯒꯤ꯫ ꯑꯗꯨꯗꯒꯤ ꯑꯩꯈꯣꯏ ꯑꯗꯨꯝ ꯄꯥꯕꯒ ꯂꯣꯏꯅꯅ ꯑꯩꯈꯣꯏ ꯄꯥꯕꯗꯨ ꯎ ꯁꯨꯏ꯫ ꯑꯣ꯫ ꯎꯒ ꯁꯨꯅ ꯖꯥ ꯊꯥ ꯇꯧꯅ ꯑꯗꯨꯝ ꯂꯩꯔꯝꯃꯦ꯫ ꯕ꯭ꯔꯤꯇꯤꯁꯀ ꯎꯍꯧꯕ꯭ꯔꯣ? ꯎꯍꯧꯋꯦ꯫ ꯎꯍꯧꯋꯦ? ꯎꯍꯧꯋꯦ꯫ ꯀꯃꯥꯏ ꯀꯃꯥꯏ ꯇꯧꯋꯤ ꯃꯣꯏꯁꯦ? ꯃꯣꯏ ꯃꯥꯝꯆꯧꯗꯤ ꯄꯤꯛꯑꯝꯒꯅꯤꯀꯣ? ꯑꯩꯈꯣꯏ ꯄꯤꯛꯏ ꯌꯥꯝ ꯀꯩꯅꯣ, ꯄꯨꯡ, ꯆꯍꯤ 11, 12 ꯆꯍꯤ 11 ꯑꯣꯏꯗꯤ ꯆꯨꯟꯗꯥ ꯑꯩꯈꯣꯏꯃꯨꯛ ꯆꯥꯎꯕꯩ ꯃꯇꯥꯡꯗꯅꯤꯀꯣ? ꯑꯣ꯫ ꯑꯠꯆꯥ, ꯃꯥꯝꯆꯧꯁꯨ ꯍꯤꯟꯗꯤ ꯌꯥꯝ ꯍꯩꯕꯅꯤꯅ ꯑꯩꯒꯤ ꯁꯕꯁꯀ꯭ꯔꯥꯏꯕꯔꯁꯦ, ꯍꯥ? ꯑꯩꯒꯤ ꯃꯤ ꯌꯦꯡꯉꯤꯁꯦ ꯚꯤꯗꯤꯑꯣꯁꯦ, ꯍꯤꯟꯗꯤꯁꯨ ꯌꯥꯝ ꯌꯥꯎꯋꯦꯕ꯫ ꯍꯤꯟꯗꯤꯗꯁꯨ ꯈꯤꯇꯪ ꯍꯥꯏꯌꯨꯀꯣ꯫ ꯃꯥꯝꯆꯧ ꯍꯤꯟꯗꯤ ꯌꯥꯝ ꯍꯩꯕꯀꯣ ꯃꯥꯝꯆꯧꯁꯦ꯫ ꯑꯗꯨꯒ ꯃꯥꯝꯆꯧꯒꯤ ꯈ꯭ꯋꯥꯏ ꯁꯥꯊꯤꯕꯁꯤꯅꯦꯀꯣ, ꯃꯥꯝꯆꯧꯁꯦ ꯑꯩꯈꯣꯏ ꯃꯩꯇꯩꯗ ꯀꯟꯅ ꯉꯥꯡꯕꯁꯦ ꯃꯥ ꯐꯠ ꯂꯥꯎ ꯇꯥꯗꯦꯕ, ꯍꯤꯟꯗꯤꯁꯤꯗꯤ ꯐꯠ ꯂꯥꯎ ꯇꯥꯏ ꯍꯥꯏꯕ꯫ ꯑꯗꯨꯅ ꯇ꯭ꯔꯥꯏ ꯑꯝꯇꯪ ꯇꯧ ꯌꯦꯡꯒꯦ, ꯑꯗꯨꯒ ꯑꯩꯒꯤ ꯁꯕꯁꯀ꯭ꯔꯥꯏꯕꯔ ꯍꯤꯟꯗꯤꯁꯤꯡꯁꯤꯁꯨ ꯈꯔ ꯈꯪꯅꯕꯀꯣ꯫ अच्छा मामचौ, आप कौन से साल में जन्म हुए? हम लोग 1942 में हमका जन्म हुआ है। 1942 में? हाँ। तो तब तो मतलब भारत तो स्वाधीन नहीं हुआ था। नहीं हुआ। तो आप तो मतलब ब्रिटिश भी देख चुके होंगे। देखा है। अच्छा, हम लोग का गांव का हालत कैसा था तब? तो बहुत जंगल रहा। जंगल? हाँ। अच्छा, अच्छा। ऐसा। और क्या क्या करते थे गांव के लोग, मतलब अपने मतलब रोजी रोटी कमाने के लिए क्या क्या करते थे? वो हम लोग यहाँ तो सब आगे तो कोई चिवड़ा कूटता रहा। चिरा ना? हाँ। हाँ, वो तो हमको भी पता है। हाँ, वो चिरा कूटता रहा। अच्छा, आपका जवानी कैसे गया वो बताइए। आप लोग के टाइम में अच्छा लगता था कि अभी टाइम में अच्छा लगता था? अभी आगे का जैसा हम लोग रहा, अच्छा। तो भी अच्छा ही लगता रहा। अच्छा ही लगता है। जो अभी तो पूरा आधुनिक युग है। हाँ। आगे तो पौराणिक है। हाँ, हाँ। ये आधुनिक का आधुनिक ही होता है। अच्छा, अच्छा। आप पहले चिकन विकन सब खाते थे ना? हाँ। आप पहले चिकन, पोर्क सब खाते थे? गाहरी? और गाहरी हम नहीं खाते हैं। पहले भी नहीं खाते थे? पहले से नहीं। अच्छा। खाली मच्छी हम लोग खाता है। अच्छा, अच्छा, अच्छा। और ꯃꯥꯝꯆꯧ? ꯍꯥ꯫ ꯃꯥꯝꯆꯧ ꯑꯩꯈꯣꯏꯅ ꯍꯥꯏꯕꯗꯤ ꯅꯍꯥ ꯑꯣꯏꯔꯤꯀꯥꯟꯗ ꯑꯩꯈꯣꯏ ꯈꯨꯟꯗ ꯊꯥꯕꯜ ꯆꯣꯡꯍꯜꯂꯛꯄꯁꯦ ꯑꯗꯨꯝ ꯇꯧꯕꯤꯔꯝꯕ꯭ꯔꯥ? ꯇꯧꯔꯝꯃꯦ꯫ ꯇꯧꯔꯝꯃꯦꯀꯣ? ꯀꯥꯏ ꯀꯥꯏꯗ ꯆꯣꯡꯍꯜꯂꯦ ꯊꯥꯕꯜ? ꯊꯥꯕꯜꯁꯦ ꯑꯩꯈꯣꯏ ꯁꯨꯃꯥꯡꯗꯣ ꯌꯥꯝ ꯆꯥꯎꯔꯝꯃꯦ꯫ ꯁꯨꯃꯥꯡꯁꯦ? ꯑꯩꯈꯣꯏ ꯁꯨꯃꯥꯡꯁꯦ ꯄꯥꯛ ꯆꯥꯎꯅ ꯊꯥꯔꯝꯃꯦ꯫ ꯑꯗ ꯆꯣꯡꯍꯜꯂꯦ꯫ ꯑꯗꯨꯒ ꯑꯩꯈꯣꯏ ꯏꯃꯥ ꯄꯣꯛꯄ ꯏꯄꯨ, ꯏꯕꯣꯛ ꯑꯠꯆꯥ꯫ ꯂꯣꯏ ꯂꯩꯔꯝꯃꯤ꯫ ꯑꯣ꯫ ꯂꯩꯔꯝꯗꯨꯒ ꯑꯩꯈꯣꯏ ꯁꯨꯃꯥꯡꯗ, ꯆꯥꯎꯔ ꯑꯩꯈꯣꯏ ꯁꯨꯃꯥꯡꯗ ꯊꯥꯕꯜ ꯆꯣꯡꯉꯦ꯫ ꯑꯗꯣ ꯃꯥꯝꯆꯧꯁꯦ ꯍꯥꯏꯕꯗꯤ ꯆꯍꯤ ꯌꯥꯝ ꯈꯪꯉꯤ ꯍꯥꯏ, ꯑꯗꯨ 19 ꯀꯌꯥꯗꯒ ꯊꯥꯕꯜ ꯆꯣꯡꯍꯜꯂꯝꯃꯤ ꯅꯤꯡꯁꯤꯡꯕ꯭ꯔꯥ? 1958, 1958, 58ꯀꯤ ꯑꯗꯨꯋꯥꯏꯗ꯫ ꯑꯗꯨꯋꯥꯏꯗꯀꯣ? ꯑꯗꯨꯗꯤ ꯐꯟ ꯀꯨꯏꯔꯦꯍꯦ꯫ ꯃꯥꯝꯆꯧ, ꯑꯩꯈꯣꯏ ꯅꯥꯖꯤꯔꯥ ꯊꯣꯡꯁꯦ, ꯑꯁꯤ ꯊꯣꯡꯁꯤꯗꯤ ꯑꯩꯈꯣꯏ ꯍꯧꯖꯤꯛ ꯅꯥꯖꯤꯔꯥꯁꯦ ꯂꯥꯜꯂꯤꯗꯅ꯫ ꯑꯗꯨ ꯃꯇꯝꯗꯨꯒꯗꯤ ꯊꯣꯡꯁꯦ ꯂꯩꯔꯝꯗꯦꯀꯣ? ꯊꯣꯡ ꯂꯩꯔꯝꯗꯦ꯫ ꯀꯃꯥꯏꯅ ꯂꯥꯜꯂꯤ ꯃꯥꯝꯆꯧ? ꯑꯁꯣꯝꯗ ꯕꯥꯂꯤꯘꯥꯠ ꯍꯥꯏꯗꯨꯒ ꯃꯈꯥꯗ ꯑꯩꯈꯣꯏꯒꯤ ꯐꯦꯔꯤ ꯃꯥꯔꯅꯥꯎ, ꯃꯥꯔꯅꯥꯎꯗ ꯂꯥꯜꯂꯝꯃꯤ꯫ ꯑꯣ꯫ ꯊꯣꯡ ꯂꯣꯏꯔꯝꯗꯦ꯫ ꯑꯗꯨ ꯂꯥꯟꯕꯒꯤ ꯄꯩꯁꯥ ꯄꯤꯕ꯭ꯔꯥ? ꯄꯩꯁꯥ ꯄꯤꯌꯦ꯫ ꯑꯩꯈꯣꯏ ꯕꯕꯥ ꯈꯣꯏꯅꯁꯨ ꯍꯥꯏꯌꯦ, ꯃꯥꯝꯆꯧꯗ ꯍꯪꯒꯦꯅ꯫ ꯂꯨꯄꯥ ꯀꯌꯥ ꯄꯤꯕ ꯇꯥꯒꯦ? ꯑꯗꯨꯒ ꯁꯤꯀꯤꯔ ꯃꯈꯥꯏꯔ꯫ ꯁꯤꯀꯤꯔ ꯃꯈꯥꯏꯔ꯫ ꯃꯥꯝꯆꯧꯗ ꯑꯩꯅ ꯍꯪꯉꯤꯕ ꯍꯥꯏꯔꯤꯕ ꯊꯣꯡꯁꯦ ꯑꯩꯈꯣꯏꯁꯨ ꯑꯗꯨꯝ ꯂꯥꯜꯂꯦꯕ꯫ ꯑꯩ ꯑꯗꯨꯝ ꯚꯤꯗꯤꯑꯣ ꯎꯠꯂꯛꯀꯦ ꯀꯣꯟꯅ꯫ ꯑꯗꯨ ꯊꯣꯡꯗꯣ ꯀꯅꯥꯅ ꯁꯥꯈꯤꯅꯣ? ꯁꯤ ꯊꯣꯡꯁꯦ ꯑꯩꯈꯣꯏꯒꯤ ꯏꯟꯗꯤꯌꯥꯅ ꯁꯥꯕꯅꯤ꯫ ꯑꯣ, ꯑꯩꯗꯤ ꯕ꯭ꯔꯤꯇꯤꯁꯅ ꯁꯥꯕ ꯈꯜꯂꯨꯔꯦ꯫ ꯕ꯭ꯔꯤꯇꯤꯁꯅ ꯁꯥꯕ ꯅꯠꯇꯦ꯫ ꯅꯠꯇꯦꯀꯣ? ꯅꯠꯇꯦ꯫ ꯑꯗꯨꯗꯤ ꯀꯣꯟꯅꯇꯅꯦꯕ ꯃꯥꯝꯆꯧ ꯈꯣꯏꯗꯤ ꯍꯤꯗ ꯂꯥꯜꯂꯝꯃꯤꯅꯦꯕꯀꯣ꯫ ꯃꯥꯝꯆꯧ ꯈꯣꯏꯅ ꯍꯤꯗ ꯂꯥꯜꯂꯛꯄꯩ ꯃꯇꯥꯡꯗꯣ ꯀꯌꯥꯝ ꯆꯥꯎꯔꯦ ꯃꯥꯝꯆꯧ? ꯑꯩ ꯆꯍꯤ 10, ꯀ꯭ꯂꯥꯁ 4, 5꯫ क्लास 4, 5। अच्छा, मतलब हम लोग के यहाँ से जो नज़दीकी मतलब सिटी है, तो वहाँ पे जाने के लिए एक तो ब्रिज का ज़रूरत है। तो उस टाइम पे ब्रिज, अभी तो ब्रिज है हम लोग को जाने के लिए, लेकिन उस टाइम पे ब्रिज नहीं थे। तो ममचौ बोला कि हम लोग नाव से जाते थे और कुछ पैसे देते। कितने पैसे देते थे? हाँ? नाव में पार करने के लिए कितने रुपया देते थे आप? 8 आना, 4 आना ऐसा लेता था। अच्छा, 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 अच्छा। 8 आना, 4 आना देके ꯃꯈꯥꯏ ꯁꯤꯀꯤ ꯄꯤꯔꯒ ꯍꯤꯗꯨꯒ ꯇꯣꯡꯉ ꯂꯥꯜꯂꯝꯃꯤ ꯍꯥꯏ ꯃꯣꯏꯁꯦ꯫ आगे तो उधर में असम कंपनी का बांस बागान का हेड ऑफिस रहा। अच्छा। ओएनजीसी नहीं रहा। ꯑꯗꯣ ꯃꯥꯝꯆꯧ, ꯈꯨꯟꯁꯦ ꯖꯪꯒꯜꯅ ꯄꯨꯔꯥ ꯁꯣꯡꯉꯝꯃꯤꯀꯣ꯫ ꯑꯗꯒꯤꯗꯤ ꯑꯩꯈꯣꯏꯒꯤ ꯃꯥꯝꯆꯧꯗꯤ ꯄꯤꯛꯏꯉꯩꯗꯩ ꯇꯥꯔꯛꯑꯦꯀꯣ꯫ ꯑꯗꯨ ꯃꯥꯝꯆꯧ ꯑꯗꯨꯝ ꯈꯪꯕ꯭ꯔꯥ? ꯃꯩꯇꯩꯈꯩꯁꯦ ꯀꯃꯥꯏꯅ ꯇꯥꯔꯛꯄꯅꯣ ꯀꯥꯏꯅ ꯑꯗꯨꯝ ꯈꯪꯈꯤꯕ꯭ꯔꯥ? ꯑꯗꯨꯝ ꯄꯤꯛꯏꯉꯩꯗꯩ ꯑꯗꯨꯝ ꯇꯥ ꯂꯩꯔꯝꯃꯦ ꯃꯩꯇꯩ ꯑꯩꯈꯣꯏ ꯈꯨꯟ꯫ ꯑꯗꯨꯝ ꯑꯩꯈꯣꯏ ꯄꯣꯛꯄꯗꯩ ꯑꯗꯨꯝ ꯃꯤꯇꯩ ꯈꯨꯟ ꯑꯗꯨꯝ ꯇꯥ ꯂꯩꯔꯝꯃꯦ꯫ ꯑꯣ꯫ ꯑꯗꯨꯏꯗꯤ ꯃꯥꯝꯆꯧ ꯒ꯭ꯌꯥꯟ ꯀꯔꯤꯝ ꯇꯥꯍꯧꯗ꯭ꯔꯦꯕꯀꯣ꯫ ꯒ꯭ꯌꯥꯟ ꯇꯥꯍꯧꯗ꯭ꯔꯦ꯫ ꯑꯗꯩꯗꯤ ꯃꯥꯝꯆꯧ ꯑꯩꯈꯣꯏ ꯕꯕꯥ ꯑꯩꯈꯣꯏ ꯍꯥꯛꯇꯛꯇ, ꯃꯥꯝꯆꯧ ꯑꯩꯈꯣꯏ ꯕꯕꯥ ꯑꯩꯈꯣꯏ ꯍꯥꯛꯇꯛꯇ ꯍꯪ ꯇꯥꯕ ꯑꯗꯨꯗꯤ꯫ ꯃꯥꯝꯆꯧ ꯑꯩꯈꯣꯏꯅ ꯈꯪꯉꯔꯣꯏꯕ ꯑꯗꯨꯒꯤ ꯃꯇꯥꯡꯗꯗꯤ꯫ ꯃꯥꯝꯆꯧꯁꯦ ꯍꯧꯖꯤꯛ ꯍꯧꯖꯤꯛ ꯆꯍꯤ ꯀꯌꯥ ꯁꯨꯕꯤꯔꯦ ꯑꯗꯨꯏꯗꯤ? ꯑꯩ ꯆꯍꯤ 80 ꯁꯨꯔꯦ꯫ 80? 80꯫ 80꯫ ꯑꯗꯣ ꯆꯍꯤꯗꯤ 80 ꯁꯨꯏ, ꯆꯥꯛꯇꯤ ꯑꯩꯉꯣꯟꯗ ꯍꯦꯟꯅ ꯆꯥ ꯉꯝꯃꯤꯁꯦ ꯀꯃꯥꯏꯅꯅꯣ? ꯑꯗꯨ ꯑꯝꯇꯪ ꯍꯥꯏꯔꯣ ꯃꯌꯥꯝꯗ꯫ ꯍꯥ? ꯆꯍꯤꯗꯤ 80 ꯁꯨꯔꯒ ꯆꯥꯛꯇꯤ ꯑꯩꯉꯣꯟꯗ ꯍꯦꯟꯅ ꯆꯥ ꯉꯝꯃꯤꯁꯦ ꯀꯃꯥꯏꯅꯅꯣ? ꯃꯌꯥꯝꯗ ꯑꯝꯇꯪ ꯍꯥꯏꯕꯤꯌꯨ꯫ ꯑꯗꯨꯝ ꯍꯥꯟꯅꯗꯩ ꯑꯗꯨꯝ ꯑꯩꯈꯣꯏ ꯉꯝꯕꯀꯣ? ꯆꯥ ꯂꯩ꯫ ꯍꯛꯆꯥꯡꯗꯤ ꯑꯩ ꯈꯨ ꯈꯥꯡ ꯖꯥ ꯁꯤꯠꯇꯅꯤ ꯀꯥ ꯃꯥꯝꯆꯧꯒꯤ ꯐꯔꯦ꯫ ꯈꯨꯖꯦꯡꯁꯦ ꯎꯔꯕ ꯃꯌꯥꯝ? ꯃꯥꯝꯆꯧꯒꯤ ꯈꯨꯖꯦꯡꯁꯦ ꯌꯦꯡꯉꯨ꯫ ꯃꯥꯝꯆꯧꯒꯤ ꯈꯨꯖꯦꯡꯁꯦ ꯑꯩ ꯈꯨꯖꯦꯡꯁꯦ ꯑꯝꯇ ꯌꯦꯡꯕꯤꯌꯨꯁꯤꯅ꯫ ꯃꯥꯝꯆꯧꯒꯤ ꯈꯣꯡꯖꯦꯡꯒꯁꯦ, ꯈꯨꯕꯣꯡꯒꯁꯦ ꯌꯦꯡꯉꯨ꯫ ꯑꯁ, ꯑꯗꯨꯅ ꯃꯁꯥꯁꯦ ꯌꯥꯝ ꯁꯦꯡꯉꯦꯕꯀꯣ꯫ ꯃꯁꯥꯁꯦ ꯌꯥꯝ ꯁꯦꯡꯕꯅꯤꯅ ꯃꯥ ꯐꯖꯅ ꯏꯟꯖꯤꯟꯁꯦ ꯇꯐꯅꯦ ꯍꯥꯏꯕ ꯇꯥꯔꯦ꯫ ꯑꯩꯈꯣꯏꯅ ꯐ꯭ꯔꯦꯝꯁꯦ ꯌꯥꯝ ꯄꯤꯛꯄ ꯍꯥꯏꯇꯥꯔꯦ, ꯏꯁꯇ꯭ꯔꯛꯆꯔꯁꯦꯀꯣ꯫ ꯃꯥꯝꯆꯧꯁꯦ ꯑꯩꯈꯣꯏꯗꯩ ꯍꯦꯟꯅ ꯆꯥꯕ ꯉꯝꯃꯦ, ꯑꯗꯨꯅ ꯃꯁꯥꯁꯨ ꯌꯥꯝ ꯁꯦꯡꯉꯤ꯫ ꯃꯥꯝꯆꯧꯒꯤ ꯁꯤꯒꯤ ꯂꯥꯏꯟꯗꯗꯤ ꯐꯖꯅ ꯌꯣꯠ ꯑꯣꯟ ꯂꯩꯔꯦꯀꯣ꯫ ꯁꯤꯒꯤ ꯂꯥꯏꯟꯗꯗꯤ ꯌꯣꯠ ꯑꯣꯟ ꯂꯩꯔꯦꯕ꯫ ꯁꯤꯗꯤ ꯄꯥꯈꯪ ꯃꯆꯥ ꯐꯥꯎ ꯐꯪꯗꯦꯕ꯫ ꯍꯥꯏꯗꯤ ꯆꯥꯕ ꯉꯝꯗꯦꯕ, ꯑꯩꯈꯣꯏꯁꯨ ꯉꯝꯗꯦꯕ꯫ ꯅꯣꯡ ꯐꯥꯗꯣꯛꯇꯅꯤꯕ ꯉꯝꯃꯤꯁꯦ꯫ ꯑꯗꯨ ꯃꯥꯝꯆꯧꯗꯤ ꯆꯍꯤ 80 ꯆꯠꯂ ꯐꯥꯎ ꯍꯧꯖꯤꯛ ꯐꯥꯎ ꯐꯖꯅ ꯆꯥ ꯉꯝꯃꯤꯀꯣ꯫ ꯆꯥꯕꯒꯤ ꯂꯥꯏꯟꯗꯗꯤ ꯀꯔꯤꯝ ꯂꯩꯇꯦ꯫ ꯄ꯭ꯔꯦꯁꯔꯒꯤ ꯈꯔ ꯄ꯭ꯔꯣꯕ꯭ꯂꯦꯝ ꯂꯩꯕ ꯈꯛꯇꯅꯦꯕꯀꯣ꯫ ꯄ꯭ꯔꯦꯁꯔꯒꯤ ꯄ꯭ꯔꯣꯕ꯭ꯂꯦꯝ꯫ ꯑꯗꯨꯒꯤꯅꯦꯕ ꯍꯧꯖꯤꯛ ꯒꯨꯂꯤ ꯆꯥꯔꯝꯃꯤꯗꯣꯀꯣ꯫ ꯐꯔꯦ, ꯐꯔꯦ꯫ ꯑꯗꯨꯗꯤ ꯃꯥꯝꯆꯧꯒ ꯑꯩꯈꯣꯏ ꯑꯃꯨꯛ ꯆꯥ ꯊꯛꯃꯤꯟꯅꯗꯣꯏꯅꯤ, ꯅꯦꯅꯦꯁꯨ ꯄꯨꯔꯛꯑꯅꯤ, ꯑꯗꯨꯒ ꯑꯩꯈꯣꯏ ꯃꯌꯥꯝ ꯐꯝꯃꯒ ꯃꯌꯥꯝ ꯆꯥ ꯊꯛꯃꯤꯟꯅꯁꯤ꯫ ꯍꯜꯂꯣ, ꯆꯥ ꯊꯛꯁꯤ꯫ ꯍꯣꯏ, ꯅꯦꯅꯦ꯫ ꯃꯥꯝꯆꯧ꯫ ꯃꯥꯝꯆꯧ, ꯆꯥ ꯄꯨꯊꯣꯔꯛꯑꯦ꯫ ꯆꯥ ꯊꯛꯑꯁꯤꯀꯣ ꯑꯗꯨꯑꯣꯏꯗꯤ꯫ ꯅꯦꯅꯦꯒꯤꯁꯨ ꯄꯨꯔꯛꯑꯣ꯫ ꯃꯌꯥꯝ ꯑꯗꯨꯗꯤ ꯆꯥ ꯑꯃꯨꯛ ꯉꯥꯏꯍꯥꯛꯇꯪ ꯄꯥꯏꯃꯤꯟꯅꯔꯁꯤ꯫ ꯃꯣꯔꯣꯛ ꯑꯉꯧꯕ ꯁꯥꯏꯈꯤꯗ꯭ꯔꯥ? ꯃꯣꯔꯣꯛ ꯍꯋꯥꯏ ꯌꯥꯔꯅꯤꯗ ꯅꯦꯅꯦ꯫ ꯑꯃ ꯊꯨꯒꯥꯏꯔꯛꯀꯦ ꯇꯧꯕꯅꯤ꯫ ꯌꯥꯔꯦ, ꯌꯥꯔꯦ, ꯌꯥꯔꯦ꯫ ꯑꯆꯥꯄꯣꯠꯅ ꯂꯣꯏꯔꯦ꯫ ꯑꯌꯨꯛꯀꯤ ꯕ꯭ꯔꯦꯛꯐꯥꯁ ꯆꯥꯛ ꯆꯥ ꯉꯝꯃꯔꯣꯏ꯫ ꯆꯥ ꯍꯥꯎꯕ꯭ꯔꯣ? ꯍꯥꯎꯋꯦ꯫ कैसा है चा? बढ़िया है? हाँ, तो बढ़िया है। क्या आपका अच्छा, तो सिलचर से भी देख रहा होगा, सिलचर के आपका जान पहचान तो बहुत होगा ना सिलचर में? हाँ। सिलचर में जान पहचान तो बहुत होगा। हाँ। तो ꯁꯤꯜꯆꯔꯒꯤ ꯃꯌꯥꯝ, ꯍꯥꯏꯕꯗꯤ ꯁꯤꯜꯆꯔꯗ ꯈꯪꯅꯕ ꯂꯩꯕ ꯃꯌꯥꯝꯗꯣ, ꯁꯤꯜꯆꯔꯒꯤ ꯃꯤꯅ ꯌꯦꯡꯕꯤꯕ ꯇꯥꯔꯝꯃꯒꯗꯤꯀꯣ, ꯍꯣꯖꯥꯏꯗꯗꯤ ꯈꯪꯅꯕ ꯂꯩꯕ꯭ꯔꯥ? ꯂꯩꯇꯦ꯫ ꯂꯩꯇꯦꯀꯣ꯫ ꯐꯔꯦ, ꯁꯤꯜꯆꯔꯗꯗꯤ ꯂꯩꯀꯣ꯫ ꯁꯤꯜꯆꯔꯗ ꯈꯪꯅꯕ ꯃꯌꯥꯝꯗ ꯀꯔꯤ ꯍꯥꯏꯅꯤꯡꯉꯤ? ꯃꯌꯥꯝ ꯁꯤꯜꯆꯔꯒꯤ ꯃꯤꯅ ꯁꯣꯏꯗꯅ ꯚꯤꯗꯤꯑꯣꯁꯦ ꯌꯦꯡꯗ꯭ꯔꯣꯕꯅꯦꯕꯀꯣ꯫ ꯑꯗꯨ ꯌꯦꯡꯕꯁꯤꯡꯗ ꯃꯌꯥꯝꯗ ꯀꯔꯤ ꯍꯥꯏꯅꯤꯡꯉꯤ ꯑꯝꯇ ꯍꯥꯏꯕꯤꯌꯨ꯫ ꯁꯤꯜꯆꯔꯗ ꯏꯆꯟꯅꯨꯄꯤ ꯂꯩꯔꯦꯀꯣ꯫ ꯚꯥꯗ꯭ꯔꯤꯗꯀꯣ꯫ ꯚꯥꯗ꯭ꯔꯤ꯫ ꯑꯩꯁꯨ ꯀꯣꯏꯔꯨꯔꯦ꯫ ꯑꯗꯣ ꯁꯤꯜꯆꯔꯗ ꯃꯥꯝꯆꯧꯒꯤ ꯏꯆꯟꯅꯨꯄꯤ ꯂꯩꯕꯗ ꯑꯗꯩꯗꯤ ꯏꯆꯥꯅꯨꯄꯤꯁꯨ ꯂꯩꯈ꯭ꯔꯦ, ꯑꯥꯗ ꯍꯣꯡꯈ꯭ꯔꯦꯀꯣ꯫ ꯑꯗꯣ ꯀꯔꯤ ꯀꯔꯤ ꯄꯥꯎ ꯄꯤꯅꯤꯡꯉꯤ? ꯑꯩ ꯚꯤꯗꯤꯑꯣꯁꯤꯗꯤ ꯃꯣꯏꯅ ꯌꯦꯡꯒꯅꯤꯕꯀꯣ꯫ ꯃꯥꯝꯆꯧ ꯀꯩ ꯍꯥꯏꯅꯤꯡꯉꯤ ꯏꯆꯥꯅꯨꯄꯤꯗ? ꯀꯨꯁꯨꯝꯗꯨꯒꯒꯤ, ꯏꯆꯥꯅꯤꯄꯥꯗꯨꯒꯒꯤ ꯁꯣꯃꯣꯔ, ꯑꯗꯩ ꯀꯨꯅꯨ, ꯁꯥꯟꯇꯣꯖꯤꯠ, ꯃꯣꯏ ꯌꯨꯝ ꯅꯨꯡꯉꯥꯏꯅ꯫ ꯁꯨꯁꯤꯂꯥ ꯂꯩꯍꯧꯔꯦ꯫ ꯍꯥ? ꯁꯨꯁꯤꯂꯥ ꯂꯩꯍꯧꯔꯦ꯫ ꯍꯣꯏ, ꯁꯨꯁꯤꯂꯥ꯫ ꯑꯉꯥꯡ ꯃꯌꯥꯝ ꯄꯨꯝꯅꯃꯛ ꯅꯨꯡꯉꯥꯏꯅ ꯌꯥꯏꯐꯅ ꯂꯩꯅ, ꯑꯅꯥ ꯑꯌꯦꯛ ꯌꯥꯎꯗꯅ꯫ ꯑꯗꯨꯅ ꯕꯥꯔꯗꯦꯒꯤ ꯄꯥꯔꯇꯤ ꯃꯌꯥꯝ, ꯃꯥꯝꯆꯧꯅ ꯁꯤꯗꯒꯤ ꯋꯤꯁ ꯄꯤꯔꯦ꯫ ꯃꯌꯥꯝꯕꯨ ꯑꯩꯅ ꯁꯨꯚ ꯃꯪꯒꯜ ꯑꯥꯁꯤꯁ ꯇꯧꯋꯦ꯫ ꯑꯗꯒꯤꯗꯤ ꯏꯆꯥꯅꯨꯄꯤꯗꯗꯤ ꯀꯩ ꯍꯥꯏꯅꯤꯡꯉꯤ? ꯃꯥꯁꯨ ꯉꯔꯥꯡ ꯅꯍꯥꯟꯕꯨꯗꯤ ꯆꯠꯈꯔꯦ꯫ ꯃꯣꯏꯁꯨ, ꯑꯥꯗꯁꯨ ꯃꯣꯏꯒꯤꯗꯤ ꯑꯗꯨꯝ ꯅꯨꯡꯉꯥꯏ ꯌꯥꯏꯐꯩ꯫ ꯏꯆꯥꯅꯤꯄꯥ ꯃꯥꯁꯨ ꯑꯗꯨꯝ ꯅꯨꯡꯉꯥꯏ ꯌꯥꯏꯐꯅ ꯂꯩ꯫ ꯍꯣ, ꯍꯣ꯫ ꯕꯦꯝꯆꯅꯥ, ꯅꯪꯕꯨꯁꯨ ꯕꯕꯥꯅ ꯋꯤꯁ ꯄꯤꯔꯦ, ꯚꯤꯗꯤꯑꯣ ꯌꯦꯡꯉꯝꯃꯒꯅꯤ, ꯅꯪꯁꯨ ꯍꯔꯥꯎꯔꯝꯒꯅꯤ꯫ ꯑꯩ ꯉꯁꯤ ꯌꯥꯝ ꯉꯟꯅ ꯍꯧꯒꯠꯄ, ꯑꯗꯩꯗꯤ ꯀꯩꯗꯧꯅꯤ ꯍꯥꯏꯅ ꯍꯥꯟꯅꯒꯤ ꯄꯣꯠꯇꯣ ꯅꯤꯡꯁꯤꯡꯉꯛꯄꯀꯣ, ꯍꯥꯟꯅꯗꯤ ꯊꯣꯛꯂꯛꯄꯅꯤꯅ꯫ ꯊꯣꯛꯂꯛꯀꯥꯟꯗ ꯅꯣꯏ ꯕꯕꯥꯒ ꯋꯥꯔꯤ ꯉꯥꯏꯍꯥꯛ ꯁꯥꯟꯅꯕ ꯁꯤꯌꯥꯔ ꯇꯧꯔꯦ, ꯃꯌꯥꯝꯁꯨ ꯍꯔꯥꯎꯔꯝꯒꯅꯤ ꯈꯜꯂꯦ꯫ ꯃꯊꯪꯗ ꯂꯩꯖꯔꯦ ꯔꯥꯙꯥꯃꯣꯅꯤ ꯗꯦꯕꯤ꯫ ꯅꯦꯅꯦ ꯁꯤ ꯂꯥꯎꯅ꯫ ꯅꯦꯅꯦꯗꯤ ꯁꯤꯜꯆꯔꯗꯒꯤꯅꯤ꯫ ꯅꯠꯇ꯭ꯔꯥ? ꯃꯥꯅꯦ꯫ ꯅꯦꯅꯦꯒꯤꯅ ꯁꯤꯜꯆꯔ ꯀꯥꯏꯋꯥꯏꯗꯅ ꯑꯝꯇꯪ ꯍꯥꯏꯕꯤꯔꯣ꯫ ꯑꯩꯕꯨꯗꯤ ꯈꯪꯉꯦ꯫ ꯈꯪꯗꯕ ꯃꯌꯥꯝ ꯑꯃ ꯌꯥꯎꯔꯝꯃꯒꯁꯨ꯫ ꯑꯩ ꯁꯤꯜꯆꯔ ꯀꯇꯥꯝꯕꯨꯔꯒꯤꯅꯤ꯫ ꯅꯦꯅꯦꯒꯤꯗꯤ ꯏꯆꯤꯜ ꯏꯅꯥꯎ ꯃꯌꯥꯝ ꯂꯩꯔꯝꯒꯅꯤ꯫ ꯏꯆꯤꯜ ꯏꯅꯥꯎ ꯁꯤꯡꯒꯤꯕꯣꯟꯗꯁꯨ ꯂꯩ, ꯀꯃꯪꯒꯥꯗꯁꯨ ꯂꯩ, ꯎꯙꯥꯕꯣꯟꯗꯁꯨ ꯂꯩ꯫ ꯑꯣ꯫ ꯑꯗꯨ ꯃꯌꯥꯝꯅ ꯅꯦꯅꯦꯒꯤ ꯃꯌꯥꯝꯅ, ꯔꯤꯂꯦꯇꯤꯚꯈꯩꯅꯗꯤ ꯑꯩ ꯚꯤꯗꯤꯑꯣꯁꯦ ꯌꯦꯡꯉꯦ ꯍꯥꯏꯁꯦ ꯑꯩ ꯑꯗꯨꯝ ꯈꯪꯉꯦꯕꯀꯣ꯫ ꯌꯦꯡꯉꯦ꯫ ꯑꯗꯨꯅ ꯅꯦꯅꯦ ꯀꯩ ꯀꯩ ꯍꯥꯏꯅꯤꯡꯉꯤ, ꯅꯦꯅꯦꯒꯤ ꯔꯤꯂꯦꯇꯤꯚꯁꯤꯡꯗ? ꯏꯆꯤꯜ ꯏꯅꯥꯎ ꯃꯌꯥꯝꯗ ꯃꯇꯝ ꯀꯨꯏꯅ ꯎꯅꯗꯔꯦ꯫ ꯑꯩꯒꯤ ꯚꯤꯗꯤꯑꯣꯁꯦ ꯌꯦꯡꯉꯒ ꯏꯆꯦ ꯍꯣꯏ ꯃꯌꯥꯝꯁꯨ ꯅꯨꯡꯉꯥꯏꯅ, ꯍꯔꯥꯎꯅ ꯑꯩꯕꯨ ꯎꯕ ꯐꯪꯉꯤꯍꯦ, ꯃꯁꯛꯃꯛ ꯎꯕ ꯐꯪꯗ꯭ꯔꯁꯨ ꯚꯤꯗꯤꯑꯣꯗꯗꯤ꯫ ꯐꯪꯉꯤ꯫ ꯑꯗꯨ ꯐꯪꯉꯤ ꯍꯥꯏꯅ ꯍꯔꯥꯎꯕ ꯏꯆꯦ ꯍꯣꯏ ꯃꯌꯥꯝ꯫ ꯑꯗꯨꯅ ꯅꯦꯅꯦ ꯔꯥꯙꯥꯒꯤ ꯔꯤꯂꯦꯇꯤꯚꯁꯤꯡꯅꯁꯨ ꯌꯥꯝ ꯍꯔꯥꯎꯔꯝꯒꯅꯤ ꯍꯥꯏꯅ ꯈꯜꯂꯦ ꯚꯤꯗꯤꯑꯣꯁꯦ꯫ ꯑꯗꯣ ꯑꯩꯁꯨ ꯅꯨꯡꯉꯥꯏ ꯁꯨꯃꯥꯏꯅ ꯅꯦꯅꯦꯒꯤ ꯔꯤꯂꯦꯇꯤꯚꯅꯒ ꯌꯦꯡꯕꯤꯔꯀꯥꯟꯗꯀꯣ꯫ आंटी और अंकल का सिलचर में बहुत सारा रिलेटिव है, तो उन लोगों को प्यार भेज रहा था वीडियो के थ्रू। तो मुझे भी बहुत अच्छा लगता है मेरे वीडियो के थ्रू से अंकल आंटी का भी रिलेटिव के साथ बातचीत हो जाएगा, क्योंकि सिलचर हम लोग के यहाँ से बहुत दूर है। ꯃꯤꯅꯗꯤ ꯈꯪꯗꯕꯀꯣ, ꯁꯤꯜꯆꯔ ꯍꯥꯏꯔꯀꯥꯟꯗ ꯑꯩꯈꯣꯏꯅ ꯌꯥꯝ ꯊꯤꯅ ꯂꯥꯞꯅꯩꯕ ꯑꯩꯈꯣꯏ ꯁꯤꯒ, 600 ꯀꯤꯂꯣꯃꯤꯇꯔ ꯃꯅꯥꯛꯅꯦꯕ꯫ ꯑꯗꯨꯒ ꯏꯝꯐꯥꯜ ꯆꯠꯄꯅ 400 ꯃꯅꯥꯛꯅꯦꯕ, 400 ꯀꯤꯂꯣꯃꯤꯇꯔ ꯃꯅꯥꯛ꯫ ꯑꯗꯨꯅ ꯁꯤꯜꯆꯔꯒ ꯑꯩꯈꯣꯏꯒꯁꯦ ꯌꯥꯝ ꯊꯤꯅ ꯂꯥꯞꯅꯩꯕ꯫ ꯑꯁꯥꯝꯁꯦ ꯌꯥꯝ ꯆꯥꯎꯕꯅꯤꯅꯀꯣ, ꯁꯤꯜꯆꯔꯅ ꯇꯣꯇꯦꯂꯤ ꯁꯥꯏꯠ ꯑꯃꯗ ꯆꯠꯈ꯭ꯔꯦ꯫ ꯑꯗꯨꯅ ꯌꯥꯝ ꯂꯥꯞꯅꯕꯅꯤꯅ ꯃꯣꯏꯁꯦ ꯇꯣꯏꯅ ꯎꯅ ꯐꯪꯗꯦ, ꯃꯆꯤꯟ ꯃꯅꯥꯎꯁꯤꯡ ꯑꯣꯏꯔꯁꯨ꯫ ꯑꯗꯨꯅ ꯀꯔꯤꯒꯨꯝꯕꯗꯅꯤ, ꯆꯍꯤ ꯈꯨꯗꯤꯡꯒꯤꯁꯨ ꯉꯝꯗꯦ, ꯅꯠꯇ꯭ꯔꯥꯅꯦ? ꯉꯝꯗꯦ꯫ ꯆꯍꯤ 2, 3, 4, 5 ꯃꯇꯨꯡꯗꯒ ꯎꯅꯕ ꯌꯥꯎꯏ꯫ ꯑꯗꯨꯅ ꯌꯥꯝ ꯅꯨꯡꯁꯤ, ꯂꯥꯞ ꯂꯥꯞꯅ ꯂꯩꯅꯈꯤꯕ ꯍꯥꯏꯁꯦꯀꯣ꯫ ꯑꯗꯨꯅ ꯚꯤꯗꯤꯑꯣꯒꯤ ꯊ꯭ꯔꯨꯗꯒꯤꯀꯣ꯫ ꯆꯥꯗꯤ ꯌꯥꯝ ꯍꯥꯎꯔꯦ ꯅꯦꯅꯦꯒꯤ ꯆꯥꯁꯤꯗꯤ꯫ ꯅꯨꯡꯉꯥꯏꯔꯦ, ꯑꯩꯁꯨ ꯉꯥꯏꯍꯥꯛꯇꯪ ꯆꯥ ꯊꯛꯄ ꯑꯣꯏꯅ ꯊꯣꯛꯂꯦ, ꯑꯗꯨꯒ ꯃꯥꯝꯆꯧꯒꯁꯨ ꯋꯥꯔꯤ ꯁꯤꯌꯔ ꯇꯧꯔꯦ, ꯌꯥꯝ ꯅꯨꯡꯉꯥꯏꯔꯦ꯫ ꯄꯥꯈꯪ ꯑꯣꯏꯔꯤꯉꯩꯒꯤ ꯃꯇꯥꯡꯒꯤꯁꯨ꯫ ꯃꯥꯝꯆꯧ, ꯅꯨꯡꯉꯥꯏꯕ꯭ꯔꯣ ꯉꯁꯤꯒꯤ ꯑꯩꯅ ꯋꯥꯍꯪ ꯀꯣꯏꯁꯟ ꯈꯔ ꯍꯪꯖꯕꯁꯦ? ꯑꯣ, ꯌꯥꯝ ꯅꯨꯡꯉꯥꯏ꯫ ꯃꯥꯝꯆꯧꯁꯦ ꯈꯔ ꯅꯔꯚꯁ ꯑꯣꯏꯔꯦꯕ, ꯍꯥꯏꯕꯗꯤ ꯁꯨꯃꯥꯏꯅ ꯑꯃꯨꯛꯐꯥꯎ ꯑꯣꯏꯗꯕꯅꯤꯅꯀꯣ꯫ ꯃꯅꯥꯁꯨ ꯈꯔ ꯋꯥꯅ ꯇꯥꯖꯕꯅꯤꯅꯀꯣ꯫ थोड़ा सा नर्वस फील कर रहे हैं, क्योंकि ऐसे मतलब क्वेश्चन मैंने पूछ रहा हूँ बार बार, तो ममचो को थोड़ा सा नर्वस फील हो रहा है। तो मैंने बोला कि कोई बात नहीं, आपको जो मतलब जो भी पूछूंगा आप फ्रीली बोलिएगा, तो मतलब मेरे भी सब्सक्राइबर को अच्छा लगेगा। ꯁꯕꯁꯀ꯭ꯔꯥꯏꯕꯔ ꯃꯌꯥꯝꯅ ꯇꯥꯕ ꯅꯨꯡꯉꯥꯏꯒꯅꯤ ꯍꯥꯏꯅ ꯑꯩꯅ ꯑꯗꯨꯝ ꯍꯪꯕꯅꯦ꯫ ꯑꯗꯣ ꯃꯌꯥꯝ, ꯑꯩ ꯚꯤꯗꯤꯑꯣ ꯃꯁꯤ ꯃꯇꯥꯡ ꯑꯁꯤ ꯂꯣꯏꯁꯤꯟꯖꯔꯒꯦ, ꯌꯥꯝ ꯍꯪꯉꯔꯣꯏꯒꯦ, ꯅꯠꯇ꯭ꯔꯗꯤ ꯃꯥꯝꯆꯧ ꯀꯣꯛ ꯆꯥꯔꯅꯤ꯫ ꯑꯗꯨꯒ ꯃꯊꯪ ꯃꯊꯪ ꯑꯗꯨꯝ ꯍꯥꯞꯆꯔꯛꯀꯦ꯫ ꯑꯩꯁꯨ ꯉꯥꯛꯇꯪ ꯅꯦꯅꯦ ꯃꯥꯝꯆꯧ ꯈꯣꯏꯒ ꯄꯨꯜꯂꯦ, ꯌꯥꯝ ꯅꯨꯡꯉꯥꯏꯔꯦ꯫ ꯑꯆꯥꯄꯣꯠꯄꯨ ꯂꯣꯏꯉꯥꯏꯗ꯫ ꯑꯗꯨꯑꯣꯏꯗꯤ ꯃꯌꯥꯝ, ꯚꯤꯗꯤꯑꯣ ꯃꯁꯤ ꯃꯇꯥꯡ ꯑꯁꯤꯗ ꯂꯣꯏꯁꯤꯟꯖꯔꯒꯦ꯫ वीडियो को समाप्त करने का समय हो चुका है, नेक्स्ट वीडियो में फिर से मिलते हैं। तो गाइस, ꯃꯊꯪ ꯚꯤꯗꯤꯑꯣꯗ ꯑꯃꯨꯛ ꯊꯦꯡꯅꯔꯁꯤ꯫ ꯑꯦꯝꯄꯨꯇꯤ ꯅꯥꯎꯒꯤ ꯆꯦꯅꯦꯜꯗ ꯇꯥꯁꯇ ꯂꯩꯕꯤꯌꯨ꯫ ꯑꯩꯗꯤ ꯑꯦꯕ꯭ꯔꯤꯊꯤꯡꯅꯤ, ꯑꯣꯜ ꯔꯥꯎꯟꯗꯔꯅꯤ꯫ ꯖꯒꯣꯏꯁꯨ ꯁꯥꯔꯛꯀꯅꯤ, ꯀꯣꯃꯦꯗꯤꯁꯨ ꯇꯧꯔꯛꯀꯅꯤ, ꯆꯥꯛ ꯏꯟꯖꯥꯡ ꯊꯣꯡꯕꯁꯨ ꯄꯥꯝꯃꯤ꯫ ꯑꯁ, ꯑꯦꯕ꯭ꯔꯤꯊꯤꯡꯅꯤ, ꯑꯩꯗꯤ ꯑꯣꯜ ꯔꯥꯎꯟꯗꯔꯅꯤꯀꯣ ꯅꯦꯅꯦ꯫ ꯑꯗꯨꯑꯣꯏꯗꯤ ꯃꯥꯝꯆꯧ, ꯕꯥꯏ ꯕꯥꯏ ꯑꯝꯇꯪ ꯄꯤꯕꯤꯔꯁꯤꯗꯅ ꯃꯌꯥꯝꯁꯦ꯫ ꯕꯥꯏ ꯕꯥꯏ ꯃꯌꯥꯝ꯫ ꯉꯥꯏꯈꯣ, ꯉꯥꯏꯈꯣ, ꯄꯨꯟꯅ ꯄꯤꯁꯤ꯫ ꯅꯦꯅꯦ ꯁꯣꯝꯗ ꯌꯦꯡꯕꯤꯔꯣ꯫ ꯅꯦꯅꯦ, ꯑꯩꯈꯣꯏ ꯑꯍꯨꯝ ꯕꯥꯏ ꯕꯥꯏ ꯄꯨꯟꯅ ꯄꯤꯔꯒꯦ꯫ ꯑꯗꯨꯗꯤ ꯃꯌꯥꯝ ꯕꯥꯏ ꯕꯥꯏ꯫ ꯑꯣꯀꯦ ꯅꯦꯅꯦ, ꯄꯨꯂꯥꯎ꯫